ꯆꯤꯅꯥꯗ ꯑꯣꯄꯤꯌꯝ ꯋꯥꯔ ꯇꯧꯕꯒꯨꯝ ꯑꯩꯈꯣꯏꯒꯤ ꯂꯝꯗꯝ ꯑꯁꯤꯗꯁꯨ ꯗ꯭ꯔꯒꯅ ꯂꯥꯟꯗꯥꯔꯛꯂꯦ ꯍꯥꯏꯕꯁꯤ ꯈꯪꯂꯕ ꯐꯥꯎꯕ ꯃꯤꯑꯣꯏ ꯈꯔꯅ ꯈꯪꯗꯕ ꯁꯥꯔꯒ ꯒꯚꯔꯟꯃꯦꯟꯠ ꯑꯁꯤꯕꯨ ꯍꯨꯜꯂꯒ ꯉꯥꯡꯕꯗꯧꯅ ꯇꯧꯔꯤ꯫ ꯑꯩꯈꯣꯏꯅ ꯂꯩꯔꯤꯕ ꯑꯁꯤꯅ ꯇꯨꯡꯒꯤ ꯃꯤꯔꯣꯜꯁꯤꯡꯒꯤꯅꯤ ꯍꯥꯏꯕꯁꯤ ꯀꯥꯎꯔꯣꯏꯗꯕꯅꯤ꯫ ꯁ꯭ꯔꯤ ꯅꯣꯡꯊꯣꯝꯕꯝ ꯕꯤꯔꯦꯜ, ꯆꯤꯐ ꯃꯤꯅꯤꯁꯇꯔ ꯑꯣꯐ ꯃꯅꯤꯄꯨꯔ꯫ ꯕꯤꯖꯤꯅꯦꯁ ꯄꯤꯄꯜꯁ ꯐꯣꯔꯝꯅ ꯁꯤꯜꯂꯤꯕꯁꯤ ꯑꯩꯈꯣꯏ ꯒꯣꯔꯃꯦꯟꯠꯅ ꯀꯔꯤꯒꯤ ꯌꯥꯝ ꯊꯋꯥꯏ ꯍꯛꯆꯥꯡ ꯌꯥꯎꯔꯤꯅꯣ ꯍꯥꯏꯕ ꯀꯥꯟꯗ ꯌꯦꯁ, ꯅꯤꯗ ꯑꯣꯐ ꯗꯤ ꯑꯋꯥꯔ ꯃꯇꯝꯁꯤꯗ ꯑꯩꯈꯣꯏ ꯀꯔꯤ ꯗꯔꯀꯥꯔ ꯂꯩꯒꯦꯁꯦ ꯑꯩꯈꯣꯏ ꯀꯅꯥꯅꯣ ꯍꯥꯏꯁꯤ ꯃꯁꯛ ꯈꯪꯅꯕ ꯃꯊꯧ ꯇꯥꯕ꯫ ꯃꯄꯥꯟꯗꯒꯤ ꯍꯨꯝꯖꯤꯜꯂꯛꯄ ꯏꯍꯧ ꯏꯊꯤꯜ ꯀꯌꯥꯅ ꯑꯩꯈꯣꯏꯒꯤ ꯃꯁꯤꯡ ꯌꯥꯝꯖꯗ꯭ꯔꯕ ꯑꯩꯈꯣꯏꯗ ꯄꯤꯔꯛꯏꯕ ꯏꯟꯗꯤꯖꯤꯅꯁ ꯄꯣꯄꯨꯂꯦꯁꯟꯗ ꯄꯤꯔꯛꯏꯕ ꯁꯥꯐꯨꯁꯤ ꯀꯅꯥꯅ ꯎꯕ ꯉꯝꯃꯤ, ꯎꯕ ꯉꯝꯗꯦ꯫ ꯍꯧꯖꯤꯛꯁꯨ ꯎꯕ ꯉꯝꯗꯕ, ꯁꯣꯛꯑꯦ ꯈꯪꯉꯕ, ꯑꯩꯈꯣꯏꯁꯤ ꯃꯥꯏꯅꯣꯔꯤꯇꯤ ꯇꯥꯔꯛꯑꯦ ꯈꯪꯉꯕ, ꯗꯦꯃꯣꯒ꯭ꯔꯥꯐꯤꯀꯦꯜ ꯏꯝꯕꯦꯂꯦꯟꯁ ꯂꯩꯔꯦ ꯈꯪꯉꯕ, ꯂꯥꯏꯛ ꯆꯩꯅꯥꯗ ꯑꯣꯄꯤꯌꯝ ꯋꯥꯔꯒꯤ ꯑꯗꯨꯃꯥꯏꯅ ꯑꯩꯈꯣꯏꯗ ꯗ꯭ꯔꯒꯁꯤꯡ ꯑꯩꯈꯣꯏꯗ ꯂꯥꯟ ꯇꯥꯔꯛꯑꯦ ꯈꯪꯉ ꯐꯥꯎꯕꯗ ꯈꯪꯗꯕ ꯁꯥꯔꯒ ꯁꯔꯀꯥꯔꯕꯨ ꯁꯤꯕꯨ ꯍꯨꯜꯂꯒ ꯉꯥꯡꯗꯒꯤ, ꯂꯤꯗꯔꯁꯤꯕꯨ ꯍꯨꯜꯂꯒ ꯉꯥꯡꯗꯒꯤ ꯇꯧꯕꯅ ꯃꯁꯤꯡ ꯌꯥꯝꯕꯗꯧ ꯇꯧꯔꯤ꯫ ꯃꯨꯠꯈꯤꯒꯗꯧꯔꯕ ꯖꯥꯇꯤꯁꯦ ꯀꯟꯅꯅꯕ ꯂꯥꯛꯅꯕꯅꯤ ꯑꯩꯈꯣꯏꯗꯤ꯫ ꯀꯥꯜꯀꯨꯂꯦꯁꯟ ꯀꯨꯞꯅ ꯇꯧꯕꯤꯌꯣ, ꯒꯣꯔꯃꯦꯟꯠꯀꯤ ꯔꯦꯀꯣꯔꯗ ꯀꯨꯞꯅ ꯌꯦꯡꯕꯤꯌꯣ, ꯇꯤꯚꯤ ꯗꯤꯁꯀꯁꯟꯗ ꯌꯥꯎꯕꯤꯔꯤꯕ, ꯄ꯭ꯂꯦꯠꯐꯣꯔꯝꯗ ꯉꯥꯡꯕꯤꯔꯤꯕ, ꯁꯣꯔꯣꯛꯇ ꯊꯣꯛꯑꯒ ꯆꯩꯔꯤꯕ ꯃꯌꯥꯝ, ꯉꯥꯡꯉꯤꯕ ꯃꯌꯥꯝꯁꯦ ꯍꯥꯟꯅ ꯃꯗꯨ ꯉꯥꯡꯗ꯭ꯔꯤꯉꯩꯗ ꯁꯔꯀꯥꯔꯒꯤ ꯁ꯭ꯇꯦꯇꯤꯁꯇꯤꯛꯁꯇ ꯍꯥꯟꯅ ꯆꯪꯕꯤꯌꯨ, ꯄꯣꯄꯨꯂꯦꯁꯟꯗ ꯍꯥꯟꯅ ꯆꯪꯕꯤꯌꯨ, ꯏꯂꯦꯛꯇꯣꯔꯦꯜ ꯔꯣꯜꯗ ꯍꯥꯟꯅ ꯆꯪꯕꯤꯌꯨ, ꯖꯤꯑꯣꯒ꯭ꯔꯥꯐꯤꯀꯦꯜ ꯐꯦꯛꯇꯔ ꯂꯩꯔꯤꯕ ꯃꯌꯥꯝꯁꯦ ꯗꯦꯃꯣꯒ꯭ꯔꯥꯐꯤꯛ ꯑꯣꯏꯔꯛꯏꯁꯤꯗ ꯃꯦꯞꯇ, ꯒꯨꯒꯜꯁꯀꯤ ꯃꯦꯞꯇ ꯍꯥꯟꯅ ꯆꯪꯕꯤꯌꯨ, ꯁꯦꯇꯦꯂꯥꯏꯠ ꯃꯦꯞꯇ ꯍꯥꯟꯅ ꯅꯩꯅꯕꯤꯌꯨ꯫ ꯑꯗꯨ ꯅꯩꯅꯔꯕ ꯃꯇꯨꯡꯗ ꯒꯣꯔꯃꯦꯟꯠꯅ ꯇꯧꯔꯤꯕ ꯄꯣꯠ, ꯕꯤꯔꯦꯟꯅ ꯇꯧꯔꯤꯕ ꯄꯣꯠꯁꯤ ꯂꯥꯜꯂꯒꯗꯤ ꯍꯦꯡ ꯇꯧꯕ ꯌꯥꯏ꯫ ꯑꯗꯨꯗꯤ ꯁꯨꯝ ꯆꯠꯇꯅ ꯗꯣꯀꯨꯃꯦꯟꯁꯨ ꯌꯦꯡꯗꯦ, ꯚꯣꯇꯔ ꯂꯤꯁꯁꯨ ꯌꯦꯡꯗꯦ, ꯖꯤꯑꯣꯒ꯭ꯔꯥꯐꯤꯀꯦल ꯗꯦꯃꯣꯒ꯭ꯔꯥꯐꯤꯛ ꯏꯝꯕꯦꯂꯦꯟꯁ ꯇꯧꯔꯛꯏꯁꯨ ꯌꯦꯡꯗꯦ, ꯈꯨꯟ ꯃꯁꯤꯡ ꯍꯦꯟꯒꯠꯂꯛꯏꯁꯨ ꯌꯦꯡꯗꯦ, ꯀꯔꯤꯝꯇ ꯌꯦꯡꯗ꯭ꯔꯒ ꯑꯗꯨꯝ ꯑꯁ꯭ꯋꯥꯏꯗꯒꯤ ꯑꯃ ꯇꯝꯃꯛꯄꯗꯨ ꯁ꯭ꯋꯥꯏꯗ ꯑꯃ ꯉꯥꯡꯉꯤ, ꯁ꯭ꯋꯥꯏꯗꯒꯤ ꯑꯃ ꯇꯝꯃꯛꯄꯗꯨ ꯁ꯭ꯋꯥꯏꯗ ꯑꯃ ꯉꯥꯡꯉꯤ ꯇꯧꯔꯒ ꯂꯩꯕꯅꯗꯤ ꯂꯩꯕꯥꯛ ꯀꯟꯕ ꯉꯝꯃꯣꯏ, ꯏꯟꯗꯤꯖꯤꯅꯁ ꯄꯤꯄꯜ ꯀꯟꯕ ꯉꯝꯃꯣꯏ꯫ ꯏꯟꯗꯤꯖꯤꯅꯁ ꯄꯤꯄꯜ ꯀꯟꯅꯅꯕꯒꯤꯗꯃꯛꯇ ꯉꯁꯤ ꯑꯩꯈꯣꯏꯅ ꯂꯧꯈꯠꯂꯛꯏꯕ ꯁ꯭ꯇꯦꯞꯁꯦ ꯁꯞꯄꯣꯔꯠ ꯇꯧꯕꯤꯌꯣ꯫ ꯍꯥꯟꯅ ꯌꯦꯡꯕꯤꯈꯣ, ꯗꯇꯥ ꯃꯌꯥꯝ ꯑꯃ ꯐꯣꯡꯉꯕꯅꯤ ꯍꯧꯖꯤꯛ ꯂꯣꯏꯅ꯫ ꯉꯔꯥꯡ ꯅꯍꯥꯟꯒ NDTVꯗ ꯐꯣꯡꯉꯛꯏꯕ ꯗꯇꯥ ꯃꯌꯥꯝꯗꯣ ꯌꯦꯡꯕꯤꯌꯨ꯫ ꯍꯥꯟꯅ ꯈꯨꯟ ꯀꯌꯥ ꯂꯩꯔꯝꯕꯗꯒꯤ ꯍꯧꯖꯤꯛꯅ ꯈꯨꯟ ꯀꯌꯥ ꯁꯨꯔꯦ, ꯖꯪꯒꯜ ꯀꯌꯥ ꯂꯩꯔꯝꯕꯗꯒꯤ ꯍꯧꯖꯤꯛꯅ ꯗꯤꯐꯣꯔꯦꯁꯇꯦꯁꯟꯗ ꯖꯪꯒꯜ ꯀꯌꯥꯝ ꯀꯣꯛꯑꯦ, ꯍꯥꯟꯅ ꯚꯣꯇꯔ ꯂꯤꯁꯇ ꯃꯤ ꯀꯌꯥ ꯂꯩꯔꯝꯕꯗꯒꯤ ꯍꯧꯖꯤꯛꯅ ꯚꯣꯇꯔ ꯂꯤꯁꯇ ꯃꯤ ꯀꯌꯥ ꯌꯥꯎꯔꯦ, ꯀꯔꯤꯒꯤ ꯑꯈꯟꯅꯕ ꯀꯝꯃꯨꯅꯤꯇꯤ ꯑꯃꯈꯛꯇꯗ ꯃꯤꯁꯤꯡ ꯇꯞꯇꯥꯅ ꯍꯦꯟꯒꯠꯂꯛꯏꯅꯣ, ꯑꯇꯩꯗꯅ ꯍꯦꯟꯒꯠꯂꯛꯇ꯭ꯔꯤ ꯃꯔꯝ ꯀꯔꯤꯒꯤꯅꯣ ꯀꯨꯞꯅ ꯅꯩꯅꯕꯤꯌꯨ꯫ ꯉꯁꯤꯅ ꯑꯩꯈꯣꯏ ꯃꯌꯥꯝꯅ CM ꯑꯃꯒꯤ ꯒꯥꯔꯤ ꯇꯣꯡꯉꯒ ꯆꯠꯂꯤꯁꯦ ꯑꯩ ꯅꯨꯡꯉꯥꯏꯅꯕ ꯅꯠꯇꯦ, ꯃꯤꯅꯤꯁꯇꯔ ꯑꯃꯒꯤ ꯒꯥꯔꯤ ꯇꯣꯡꯉꯒ ꯆꯠꯂꯤꯕ, ꯑꯣꯐꯤꯁ ꯀꯥꯔ ꯄꯤꯔꯒ, ꯑꯣꯐꯤस ꯄꯤꯔꯒ, ꯕꯪꯒꯂꯣ ꯄꯤꯔꯒ ꯊꯝꯃꯤꯁꯦ ꯑꯩ ꯅꯨꯡꯉꯥꯏꯅꯕ, ꯑꯩꯈꯣꯏ ꯅꯨꯡꯉꯥꯏꯅꯕ ꯅꯠꯇꯦ꯫ ꯂꯩꯔꯤꯕ ꯉꯁꯤꯒꯤ ꯄ꯭ꯔꯖꯥ ꯑꯃꯗꯤ ꯂꯥꯛꯀꯗꯕ ꯄ꯭ꯔꯖꯥꯁꯤꯡꯁꯤꯒꯤ ꯂꯝꯕꯤ ꯌꯥꯠꯍꯟꯅꯕꯅꯤ, ꯀꯜꯂꯝꯅꯕꯅꯤ, ꯃꯈꯣꯏꯕꯨ ꯅꯨꯡꯉꯥꯏꯍꯜꯂꯝꯅꯕꯅꯤ꯫ ꯑꯩꯒꯤ ꯃꯇꯝ ꯅꯨꯡꯉꯥꯏꯅ ꯆꯠꯈꯤꯕꯒꯤꯗꯤ ꯌꯥꯝ ꯅꯨꯡꯉꯥꯏꯅ ꯆꯠꯈꯤꯕ ꯌꯥꯏ ꯑꯩꯈꯣꯏꯁꯨ꯫